ꯁꯦꯟꯁꯁ ꯍꯥꯏꯕꯁꯤ ꯃꯤꯌꯥꯝꯗ ꯑꯩ ꯈꯤꯇꯪ ꯊꯨꯅ ꯑꯗꯨꯝ ꯉꯥꯡꯖꯒꯦ꯫ ꯃꯤꯌꯥꯝꯗ ꯁꯦꯟꯁꯁ ꯍꯥꯏꯕꯁꯤ ꯀꯔꯤꯅꯣ ꯍꯥꯏꯕꯁꯤ ꯃꯤꯀꯣꯛ ꯊꯤꯕ꯫ ꯃꯤꯀꯣꯛ ꯊꯤꯔꯒ ꯃꯅꯤꯄꯨꯔꯗ ꯂꯩꯔꯤꯕ ꯃꯤꯁꯤꯡ ꯑꯁꯤ ꯑꯣꯜ ꯏꯟꯗꯤꯌꯥꯒꯤ ꯑꯣꯏꯅ ꯃꯁꯤꯡ ꯊꯤꯒꯗꯧꯔꯤꯕꯅꯤ꯫ ꯍꯥꯏꯔꯤꯕ ꯃꯁꯤꯡ ꯊꯤꯕ ꯑꯁꯤ ꯆꯍꯤ 10 10ꯒꯤ ꯃꯅꯨꯡꯗ ꯑꯃꯨꯛꯃꯨꯛ ꯊꯤꯒꯗꯧꯕ꯫ ꯍꯟꯗꯛꯀꯤꯁꯤ 2021ꯗ ꯊꯤꯒꯗꯧꯕ ꯑꯣꯏꯅ ꯇꯥꯕꯅꯤ, ꯑꯗꯨꯃꯛꯄꯨ ꯄꯦꯟꯗꯥꯃꯤꯛ ꯑꯣꯏꯕ ꯑꯩꯈꯣꯏꯒꯤ ꯀꯣꯚꯤꯗ-19 ꯂꯥꯛꯄꯗꯒꯤ ꯌꯩꯊꯣꯛꯈꯤꯗꯅ 2026ꯇꯒꯤ ꯍꯧꯔꯒ 2027ꯒꯤ ꯃꯥꯔꯆꯀꯤ ꯇꯥꯡ 30 ꯐꯥꯎꯒꯤ ꯃꯅꯨꯡꯗ ꯃꯅꯤꯄꯨꯔꯒꯤ ꯃꯤ ꯃꯁꯤꯡ ꯊꯤ, ꯏꯟꯗꯤꯌꯥꯒꯤ ꯃꯤ ꯃꯁꯤꯡ ꯊꯤꯕ ꯁꯦꯟꯁꯁꯁꯦ ꯂꯣꯏꯁꯤꯟꯒꯗꯧꯕ꯫ ꯃꯁꯤꯗꯩꯗ ꯁꯦꯟꯁꯁ ꯑꯁꯤ ꯊꯤꯔꯕ ꯃꯇꯨꯡꯗ ꯂꯝ ꯑꯗꯨꯗ ꯃꯤ ꯀꯌꯥꯝ ꯂꯩꯔꯤ, ꯃꯤꯁꯤꯡ ꯑꯗꯨ ꯗꯦꯕꯂꯞꯃꯦꯟꯒꯤ ꯈꯣꯡꯖꯪꯗ ꯀꯌꯥꯝ ꯆꯪꯂꯤ, ꯌꯨꯝ ꯑꯐꯕꯗ ꯂꯩꯕ꯭ꯔꯥ, ꯇꯣꯏꯂꯦꯠ ꯐꯦꯁꯤꯂꯤꯇꯤ ꯂꯩꯕ꯭ꯔꯥ, ꯒꯥꯔꯤ ꯑꯆꯧꯕ ꯂꯩꯕ꯭ꯔꯥ, ꯃꯆꯥ ꯂꯩꯕ꯭ꯔꯥ, ꯒꯥꯔꯤ ꯊꯧꯕ꯭ꯔꯥ, ꯃꯣꯕꯥꯏꯜ ꯐꯣꯟ ꯄꯥꯏꯕ꯭ꯔꯥ ꯍꯥꯏꯕ ꯗꯤꯇꯦꯜꯁ ꯃꯌꯥꯝ ꯑꯃ, ꯅꯨꯄꯤ ꯀꯌꯥꯅꯣ, ꯅꯨꯄꯥ ꯀꯌꯥꯅꯣ, ꯑꯉꯥꯡ ꯀꯌꯥꯅꯣ, ꯂꯣꯟꯗ ꯃꯅꯤꯄꯨꯔꯤ ꯂꯣꯟ ꯂꯣꯟꯕꯅ ꯀꯌꯥꯅꯣ, ꯇꯥꯡꯈꯨꯜ ꯂꯣꯟ ꯂꯣꯟꯕꯅ ꯀꯌꯥꯅꯣ, ꯃꯌꯥꯝꯁꯤꯡꯒꯤ ꯗꯤꯇꯦꯜꯁ ꯑꯁꯤ ꯊꯥꯒꯠꯂꯕ ꯃꯇꯨꯡꯗ ꯑꯩꯈꯣꯏꯒꯤ ꯄꯥꯔꯂꯤꯌꯥꯃꯦꯟꯇ ꯁꯦꯟꯁꯁ ꯔꯤꯄꯣꯔꯠꯇꯨꯒꯤ ꯃꯇꯨꯡ ꯏꯟꯅ ꯂꯝ ꯑꯗꯨꯒꯤ ꯗꯦꯕꯂꯞꯃꯦꯟꯒꯤꯗꯃꯛꯇ ꯄ꯭ꯂꯥꯅꯤꯡ ꯇꯧꯒꯗꯧꯕ ꯌꯥꯝꯅ ꯃꯔꯨ ꯑꯣꯏꯕ, ꯊꯤꯡꯕ ꯌꯥꯗꯕ, ꯇꯧꯗꯕ ꯁꯨꯡꯌꯥꯃꯛ ꯌꯥꯗ꯭ꯔꯕ ꯑꯗꯨꯒꯨꯝꯂꯕ ꯁꯦꯟꯁꯁꯅꯤ ꯂꯝ ꯑꯃꯒꯤ ꯗꯦꯕꯂꯞꯃꯦꯟ ꯋꯥꯔꯛꯀꯤꯗꯃꯛꯇ꯫ ꯑꯗꯨꯃꯛꯄꯨ ꯃꯅꯤꯄꯨꯔꯗ ꯍꯧꯖꯤꯛ ꯑꯁꯨꯛ ꯌꯥꯝꯅ ꯗꯔꯀꯥꯔ ꯑꯣꯏꯔꯕ ꯁꯦꯟꯁꯁ ꯑꯁꯤ ꯇꯧꯕꯤꯈꯤꯅꯨ ꯍꯥꯏꯗꯨꯅ ꯃꯤꯌꯥꯝꯗ JFD ꯑꯃꯁꯨꯡ ꯃꯍꯥꯛꯀ ꯂꯣꯏꯅꯅ ꯆꯪꯁꯤꯟꯃꯔꯤꯕ ꯂꯨꯞꯁꯤꯡ ꯑꯗꯨꯅ ꯀꯔꯤꯒꯤꯗꯃꯛꯇ ꯍꯥꯏꯖꯔꯤꯕꯅꯣ ꯍꯥꯏꯕꯗꯣ ꯃꯤꯌꯥꯝꯗ ꯑꯃꯨꯛꯇꯪ ꯊꯝꯖꯒꯦ꯫ ꯃꯔꯝꯗꯤ ꯁꯦꯟꯁꯁ ꯊꯤꯕ ꯃꯇꯝꯗ ꯑꯩꯈꯣꯏꯅ ꯍꯥꯏꯖꯔꯤꯕ ꯑꯁꯦ ꯁꯦꯟꯁꯁ ꯑꯁꯦ ꯊꯤꯕꯤꯒꯅꯨ ꯍꯥꯏꯕ ꯅꯠꯇꯦ꯫ Census, we warmly welcome census. 2026-27ꯒꯤ census ꯑꯁꯦ ꯋꯥꯔꯝꯂꯤ welcome ꯇꯧꯖꯩ, ꯃꯅꯤꯄꯨꯔꯒꯤ ꯆꯥꯎꯈꯠꯅꯕꯒꯤꯗꯃꯛꯇ ꯊꯤꯕꯤꯕꯅꯤ꯫ ꯇꯧꯕꯇꯕꯨ ꯑꯩꯈꯣꯏꯅ ꯍꯥꯏꯖꯕꯗꯤ ꯃꯁꯤꯡ ꯊꯤꯕ ꯃꯇꯝꯗ ꯃꯅꯤꯄꯨꯔꯗ ꯆꯪꯂꯛꯂꯤꯕ ꯏꯂꯤꯒꯦꯜ ꯏꯃꯤꯒ꯭ꯔꯦꯟꯠꯁ, ꯃꯔꯨꯑꯣꯏꯅ ꯃꯩꯇꯩꯒꯤ ꯃꯊꯛꯇ ꯈꯨꯠ ꯊꯥꯔꯛꯈꯤꯕ, ꯃꯩꯇꯩꯒꯤ ꯃꯈꯨꯠꯇ ꯈꯨꯠ ꯊꯥꯔꯛꯂꯒ ꯃꯅꯤꯄꯨꯔꯒꯤ ꯁꯔꯨꯛ 40 ꯑꯁꯦ ꯁꯦꯠꯇꯨꯅ ꯂꯧꯔꯒꯦ ꯍꯥꯏꯗꯨꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤꯁꯤꯡ ꯑꯗꯣ, ꯃꯗꯨ ꯃꯌꯥꯟꯃꯥꯔꯗꯒꯤ ꯆꯪꯉꯛꯄ ꯏꯂꯤꯒꯦꯜ ꯏꯃꯤꯒ꯭ꯔꯦꯟꯠꯁꯤꯡ ꯑꯗꯣ ꯈꯟꯗꯣꯛꯄꯤꯈꯣ, ꯑꯗꯨꯒ ꯁꯦꯟꯁꯁ ꯑꯁꯤ ꯃꯤꯀꯣꯛ ꯊꯤꯕꯁꯤ ꯇꯧꯕꯤꯌꯨ ꯍꯥꯏꯖꯕꯅꯦꯕ꯫ ꯀꯔꯤꯒꯨꯝꯕ ꯃꯤꯀꯣꯛ ꯊꯤꯕ ꯑꯁꯦ ꯃꯈꯣꯏꯁꯤꯡ ꯑꯗꯣ ꯌꯥꯎꯅ ꯊꯤꯖꯤꯟꯈꯤꯕ ꯇꯥꯔꯒꯗꯤ, ꯑꯩꯈꯣꯏꯒꯤ ꯏꯟꯗꯤꯌꯥ ꯃꯆꯥ ꯑꯃꯅ ꯐꯪꯒꯗꯕ ꯐꯦꯁꯤꯂꯤꯇꯤꯁ ꯃꯌꯥꯝꯗꯣ ꯃꯈꯣꯏꯅ ꯂꯣꯏꯅ ꯂꯧꯈꯤꯕ ꯇꯥꯕꯅꯤ꯫ ꯀꯨꯀꯤꯁꯤꯡꯅ, ꯃꯩꯇꯩꯁꯤꯡꯅ ꯐꯪꯒꯗꯧꯕ, ꯃꯅꯤꯄꯨꯔꯤ ꯈꯨꯗꯤꯡꯃꯛꯅ ꯐꯪꯒꯗꯧꯕ, ꯅꯥꯒꯥꯁꯤꯡꯅ ꯐꯪꯒꯗꯧꯕ, ꯃꯩꯇꯩ ꯃꯨꯁꯂꯤꯝꯁꯤꯡꯅ ꯐꯪꯒꯗꯧꯕ ꯈꯨꯗꯤꯡꯃꯛ ꯑꯗꯣ ꯀꯨꯀꯤꯁꯤꯡ ꯑꯗꯨꯅ ꯁꯔꯨꯛ 100 ꯍꯦꯟꯅ ꯂꯧꯈ꯭ꯔꯒꯅꯤ꯫ ꯑꯩꯅ ꯍꯥꯏꯖꯤꯟꯖꯕ ꯅꯠꯆꯗꯦ꯫ 2021, 2001ꯒꯤ ꯁꯦꯟꯁꯁꯇ ꯃꯤꯀꯣꯛ ꯊꯤꯕ ꯃꯇꯝꯗ ꯀꯨꯀꯤꯅ ꯇꯥꯕ ꯖꯒꯥꯗ ꯃꯤ ꯃꯁꯤꯡ ꯊꯤꯕꯗꯨꯒꯤ, ꯃꯤ ꯃꯁꯤꯡ ꯍꯦꯟꯒꯠꯐꯝ ꯊꯣꯛꯄꯗꯨꯒꯤ ꯆꯥꯡ ꯁꯔꯨꯛ 100ꯗ 100 ꯍꯦꯟꯒꯠꯈ꯭ꯔꯦ ꯍꯥꯏꯕꯁꯦ 2001ꯒꯤ ꯁꯦꯟꯁꯁꯅ ꯇꯥꯗꯨꯅ ꯂꯩꯔꯕꯅꯦꯕ꯫ 2011ꯒꯤ ꯁꯦꯟꯁꯁ ꯊꯤꯕ ꯃꯇꯝꯗ ꯀꯔꯝꯅ ꯍꯥꯏꯒꯦ ꯍꯥꯏꯕ ꯃꯇꯝꯗ, ꯀꯣꯟꯁꯇꯤꯇꯨꯋꯦꯟꯁꯤ 11ꯗ ꯏꯀꯥꯏ ꯍꯪꯒꯣꯏꯗꯅ